Good morning everybody. ꯃꯌꯥꯝ ꯀꯨꯏꯔꯦ ꯑꯩꯈꯣꯏ ꯚꯤꯗꯤꯑꯣ ꯊꯥꯒꯠꯇꯕ, ꯑꯗꯣ ꯗꯨꯀꯥꯟꯗꯤ ꯑꯗꯨꯝ ꯐꯝꯃꯦ ꯃꯌꯥꯝ꯫ ꯑꯗꯣ ꯉꯁꯤꯒꯤ ꯑꯥꯏꯇꯦꯝꯁꯤ ꯌꯦꯡꯍꯜꯂꯛꯀꯦꯀꯣ꯫ ꯅꯣꯡ ꯐꯥꯗꯣꯛ ꯅꯣꯡ ꯐꯥꯗꯣꯛꯁꯨ ꯊꯥꯒꯠꯂꯛꯀꯦ ꯇꯧꯅꯤ ꯚꯤꯗꯤꯑꯣꯁꯦ꯫ ꯁꯤꯗ ꯌꯦꯟ ꯂꯩꯔꯦ, ꯌꯦꯟꯁꯤꯁꯨ ꯂꯣꯏꯁꯤꯜꯂꯛꯑꯅꯤ, ꯄꯨꯡ 11:30 ꯑꯗꯨꯋꯥꯏꯗ ꯄꯨꯂꯞ ꯂꯣꯏꯔꯅꯤ꯫ ꯑꯣꯛ ꯂꯩꯔꯦ ꯁꯤꯗꯅ, ꯉꯥꯅꯨ ꯂꯩꯔꯦ꯫ ꯍꯧꯖꯤꯛ ꯑꯣꯔꯗꯔ ꯇꯧꯕ ꯍꯧꯔꯝꯃꯕꯅꯤ ꯉꯥꯅꯨꯒꯁꯦ꯫ ꯉꯥꯅꯨ ꯂꯥꯕ ꯐꯖꯕꯅꯤꯀꯣ, ꯃꯀꯣꯛꯁꯦ ꯌꯦꯡꯉꯣ꯫ ꯑꯣ, ꯁꯦꯠ ꯂꯩ, ꯂꯣꯏ ꯂꯩ꯫ ꯁꯤꯗ ꯊꯣꯡꯕ ꯑꯥꯏꯇꯦꯝ ꯑꯍꯨꯝ, ꯍꯤꯟꯖꯥꯡ ꯑꯍꯨꯝ ꯊꯣꯡꯉꯤ꯫ ꯂꯣꯏꯔꯒ ꯃꯅꯨꯡꯁꯥ, ꯃꯔꯤꯡ ꯆꯅꯥꯒ ꯉꯧꯕ, ꯌꯦꯟ ꯁꯦꯠ ꯀꯩꯀꯥ ꯊꯣꯡꯈꯤꯅꯤ꯫ ꯁꯤꯗꯅ ꯇꯥꯎꯅꯕ ꯁꯦꯝꯃꯤ ꯀꯟꯅ, ꯃꯥꯅ ꯇꯥꯎꯅꯕ ꯂꯩꯔꯦ ꯃꯌꯥꯝ꯫ ꯑꯗꯣ ꯅꯍꯥꯟꯈꯩ ꯑꯩꯈꯣꯏ ꯚꯤꯗꯤꯑꯣ ꯊꯥꯒꯠꯇꯦꯅ ꯗꯨꯀꯥꯟ ꯍꯥꯡꯗꯕ ꯈꯣꯠꯇꯕ ꯀꯩꯝ ꯇꯧꯗꯦꯀꯣ꯫ ꯗꯨꯀꯥꯟ ꯑꯗꯨꯝ ꯅꯨꯡꯇꯤꯒꯤ ꯍꯥꯡꯉꯤ, ꯅꯨꯡꯇꯤꯒꯤ ꯁꯨꯝ ꯆꯞ ꯃꯥꯟꯅꯕꯗꯣ ꯁꯨꯝ ꯎꯠꯄꯗꯣ ꯃꯌꯥꯝ ꯃꯥꯡꯗ ꯐꯖꯗꯦꯅ ꯇꯧꯕꯅꯦ, ꯁꯨꯝ ꯐꯖꯗꯦꯅ꯫ ꯑꯗꯨꯒꯤ ꯑꯗꯨꯝ ꯂꯥꯛꯁꯟꯕꯤꯌꯣ ꯃꯌꯥꯝ꯫ ꯑꯩꯈꯣꯏ ꯂꯣꯀꯦꯁꯟꯁꯦ ꯁꯤ ꯍꯧꯖꯤꯛ ꯑꯃꯨꯛꯀꯁꯨ ꯍꯥꯏꯖꯔꯛꯀꯦ꯫ ꯑꯩꯈꯣꯏ ꯖꯦꯅꯤꯝꯁ ꯒꯦꯠ ꯂꯩꯕꯗ ꯈꯤꯇꯪ ꯂꯥꯛꯑꯒ ꯁꯤꯒꯤ ꯕꯣꯏꯁ ꯍꯣꯁꯇꯦꯜ, ꯒꯔꯜꯁ ꯍꯣꯁꯇꯦꯜ ꯂꯩꯁꯦ, ꯁꯤꯒꯤ ꯂꯣꯏꯔꯛꯄꯗ ꯑꯣꯏꯗꯣꯏꯅꯤ꯫ ꯁꯤꯗꯅ MIC ꯂꯩꯔꯦ, ꯁꯤꯗꯅ ꯐꯨꯡꯒꯥ ꯂꯩꯔꯦ꯫ ꯁꯤꯗ ꯑꯥꯏꯇꯦꯝꯁꯦ ꯁꯤꯗ ꯍꯤꯟꯖꯥꯡ ꯑꯍꯨꯝꯁꯤ ꯂꯣꯏꯔꯛꯀꯗꯧꯔꯦ ꯃꯌꯥꯝ꯫